ꯄꯨꯔꯅꯒꯤ ꯒꯥꯔꯤꯗ ꯅꯨꯄꯥ ꯑꯃꯒ ꯅꯨꯄꯤ ꯑꯅꯤ ꯑꯃꯒ ꯍꯥꯟꯅ ꯇꯣꯡꯗꯨꯅ ꯂꯩꯔꯝꯃꯤ. ꯑꯩꯒ ꯔꯣꯅꯤꯇꯥꯒ ꯁꯨꯅꯤꯜꯒꯤ ꯒꯥꯔꯤꯗ ꯇꯣꯡꯉꯤ. ꯏꯁꯩ ꯇꯥꯅ ꯇꯥꯅ ꯁꯥꯟꯅꯕ ꯌꯥꯕ ꯋꯥꯔꯤ ꯁꯥꯔꯒ ꯂꯥꯛꯄꯗꯨꯅ ꯆꯥꯗꯣꯡ ꯌꯧꯏ. ꯅꯨꯄꯤ ꯑꯅꯤ ꯄꯨꯟꯈ꯭ꯔꯗꯤ ꯋꯥꯔꯤꯗ ꯃꯔꯥꯊꯣꯟ ꯊꯥꯏ ꯍꯥꯏꯗꯨꯅꯤ. ꯁꯥꯡꯈ꯭ꯔꯕ ꯂꯝꯕꯤꯗꯣ ꯏꯕꯥꯅꯤꯒꯤ ꯋꯥꯔꯤꯗ ꯈꯪꯇꯦꯟ ꯇꯦꯟꯁꯤꯟꯈꯤ. ꯃꯐꯝꯗꯨ ꯌꯧꯕ ꯒꯥꯔꯤ ꯄꯥꯔꯛ ꯇꯧꯔꯕ ꯃꯇꯨꯡ ꯏꯁꯤꯡ ꯃꯅꯥꯛꯇꯨꯗ ꯃꯐꯝ ꯆꯥꯕ ꯑꯃ ꯌꯦꯡꯂꯒ ꯁꯤꯟꯕ ꯂꯥꯡꯕ ꯍꯧꯒꯠꯂꯤ. ꯆꯥꯛ ꯊꯣꯡꯒꯠꯅꯕ ꯃꯆꯤ ꯑꯃꯗ ꯅꯨꯄꯥ ꯑꯍꯨꯝꯗꯨꯅ ꯁꯦꯝꯈ꯭ꯔꯦ. ꯑꯩꯈꯣꯏ ꯅꯨꯄꯤ ꯃꯔꯤꯗꯨꯅ ꯄꯨꯔꯛꯂꯤꯕ ꯀꯥꯔꯄꯦꯠ ꯑꯗꯨ ꯊꯥꯔꯒ ꯏꯟꯁꯥꯡ ꯁꯦꯝꯅꯕ ꯁꯤꯟꯕ ꯍꯧꯒꯠꯂꯤ. ꯇꯥꯟꯖꯥꯗꯨꯗ ꯁꯨꯅꯤꯜꯅ ꯆꯪꯁꯤꯜꯂꯛꯏ. ꯈꯣꯟ ꯁꯨꯅꯕ ꯃꯆꯩꯗꯣ ꯃꯥꯏꯀ꯭ꯔꯣꯐꯣꯟꯒꯤ ꯇꯥꯏꯞꯇ ꯄꯥꯏꯔꯗꯨꯅ ꯋꯥ ꯉꯥꯡꯂꯛꯏ. ꯑꯍꯝ ꯑꯍꯝ, ꯇꯦꯁꯇꯤꯡ ꯃꯥꯏꯀ꯭ꯔꯣꯐꯣꯟ ꯇꯦꯁꯇꯤꯡ, ꯍꯜꯂꯣ. ꯃꯌꯥꯝꯗꯨ ꯃꯥꯒꯤ ꯃꯑꯣꯡꯗꯨꯗ ꯈꯣꯟꯖꯦꯜ ꯊꯣꯛꯅ ꯅꯣꯛꯏ. ꯑꯩꯈꯣꯏ ꯍꯧꯖꯤꯛ ꯂꯥꯛꯂꯤꯕ ꯃꯐꯝꯁꯤꯗ ꯊꯨꯡꯂꯕ ꯃꯇꯨꯡꯁꯤꯗ ꯃꯈꯥ ꯇꯥꯅ ꯃꯇꯝ ꯊꯦꯡꯖꯤꯟꯗ꯭ꯔꯤꯉꯩ ꯑꯃꯃꯝꯇ ꯑꯣꯏꯅ ꯁꯛ ꯇꯥꯛꯆꯒꯦ. ꯑꯩꯗꯤ ꯑꯗꯨꯝ ꯃꯌꯥꯝꯅ ꯈꯪꯕꯤꯔꯝꯂꯅꯤ. ꯄꯨꯔꯅ ꯅꯣꯛꯂꯛꯏ. ꯔꯥꯁꯤꯗꯤꯕ ꯅꯪꯁꯨ. ꯍꯧꯖꯤꯛ ꯔꯥꯁꯤꯗꯤ ꯍꯥꯏꯔꯛꯂꯤꯕ ꯅꯨꯄꯥꯁꯤꯁꯨ ꯀꯅꯥꯅꯣ ꯀꯔꯤꯅꯣ ꯍꯥꯏꯗꯣ ꯂꯣꯏꯅ ꯈꯪꯕꯤꯔꯝꯂꯅꯤ. ꯑꯗꯨ ꯅꯠꯇꯕ ꯑꯇꯣꯞꯄꯁꯤ ꯇꯥꯛꯆꯒꯦ. ꯁꯨꯅꯤꯜ ꯔꯣꯅꯤꯇꯥꯗ ꯃꯈꯨꯠ ꯊꯦꯜꯂꯤ. ꯁꯣꯝꯗꯒꯤ ꯑꯂꯤꯌꯥ ꯚꯠ ꯃꯥꯟꯕꯤꯁꯤꯅ ꯑꯩꯒꯤ ꯍꯌꯦꯡꯋꯥꯏꯒꯤ ꯑꯉꯥꯡ ꯃꯃꯥꯟ, ꯃꯤꯡꯅ ꯔꯣꯅꯤꯇꯥ. ꯔꯣꯅꯤꯇꯥ ꯄꯩꯗꯨꯅ ꯉꯥꯡꯉꯤ. ꯍꯧꯔꯛꯂꯗꯧꯅꯤ ꯃꯥꯏ ꯀꯥꯔꯟꯁꯤ. ꯀꯥꯔꯟ ꯌꯥꯎꯍꯧꯗ꯭ꯔꯗꯤ ꯆꯥꯛ ꯆꯪꯗꯕ꯭ꯔꯥ ꯀꯩꯅꯣ? ꯁꯨꯅꯤꯜ ꯑꯩꯉꯣꯟꯗ ꯑꯃꯨꯛ ꯑꯣꯟꯁꯤꯜꯂꯛꯏ. ꯁꯣꯝꯗ ꯃꯌꯥꯝꯗꯒꯤ ꯑꯉꯥꯡ ꯏꯃꯥꯟ ꯃꯥꯟꯕꯤ ꯀꯣꯔꯤꯌꯥꯒꯤ ꯍꯦꯔꯣꯏꯟ ꯃꯥꯟꯕꯤꯁꯤꯅ ꯂꯨꯁꯤꯟꯗꯥ, ꯃꯤꯁ ꯂꯨꯁꯤꯟꯗꯥ. ꯑꯩ ꯅꯣꯛꯐꯦꯠ ꯇꯧꯏ. ꯁꯨꯅꯤꯜ ꯃꯈꯣꯏꯒ ꯂꯥꯛꯃꯤꯟꯅꯕ ꯅꯨꯄꯥꯗꯨꯗ ꯑꯃꯨꯛ ꯊꯤꯜꯂꯤ. ꯃꯥꯅ ꯑꯩꯈꯣꯏ ꯏꯇꯥꯎ ꯄꯨꯟꯁꯤꯕ. ꯄꯥꯈꯪꯅꯤꯀꯣ? ꯄꯨꯟꯁꯤꯕ ꯐꯥꯒꯤ ꯇꯧꯔꯛꯏ. ꯄꯥꯈꯪꯅꯦꯗꯣ ꯁꯨꯔꯨ ꯁꯨꯔꯨ ꯅꯩꯁꯜꯂꯒ ꯍꯥꯏꯔꯤꯗꯣ ꯀꯩꯅꯣ ꯁꯨꯅꯤꯜ? ꯃꯦꯟ ꯄꯣꯏꯟꯇꯤ ꯑꯗꯨꯅꯤ. ꯃꯌꯦꯛ ꯈꯔ ꯁꯦꯡꯉꯨꯅꯦ. ꯃꯌꯥꯝꯗꯣ ꯄꯨꯂꯞ ꯅꯣꯛꯏ. ꯁꯣꯝꯒꯤ ꯏꯇꯥ ꯐꯗꯤꯒꯣꯝ ꯄꯥꯏꯕꯤꯁꯤꯅ ꯄꯥꯟꯊꯣꯏ. ꯀꯣꯛꯀꯤ ꯗꯣꯛꯇꯔꯅꯤꯀꯣ? ꯂꯩꯁꯥꯕꯤꯅ ꯀꯣꯛꯀꯤ ꯗꯣꯛꯇꯔ ꯑꯣꯏꯕꯁꯤ ꯑꯩꯗꯤ ꯌꯥꯝ ꯀꯤꯖꯩ. ꯁꯨꯅꯤꯜꯒꯤ ꯋꯥꯗꯨꯗ ꯅꯨꯄꯤ ꯑꯃ ꯃꯁꯛ ꯇꯥꯛꯇ꯭ꯔꯤꯕꯤꯗꯨꯅ ꯍꯥꯏꯔꯛꯏ. ꯌꯥꯔꯦ ꯏꯕꯨꯡꯉꯣ, ꯈꯗꯥꯡꯗꯣ ꯃꯤꯇꯔ ꯄꯥꯟꯕ ꯌꯥꯔꯛꯂꯅꯤ. ꯋꯥꯍꯩꯗꯨꯗ ꯄꯨꯔꯅ ꯇꯨꯃꯤꯟ ꯂꯩꯔꯝꯕꯗꯒꯤ ꯈꯪꯌꯥꯎ ꯌꯥꯎꯁꯤꯜꯂꯛꯇꯨꯅ ꯍꯥꯏ. ꯈꯗꯥꯡ ꯃꯤꯇꯔ ꯄꯥꯜꯂꯒ ꯇꯦꯛꯁ ꯊꯤꯒꯠꯂꯛꯑꯗꯤ ꯑꯩꯈꯣꯏꯗꯤ ꯂꯥꯏꯔꯕꯒꯤ ꯂꯥꯏꯅ ꯂꯋꯥꯏ ꯂꯦꯝꯐꯨꯗ ꯇꯣꯡꯕ ꯁꯣꯏꯗꯦ. ꯅꯨꯄꯤꯗꯨ ꯅꯣꯛꯏ. ꯅꯪꯉꯣꯟꯗꯁꯨ ꯄꯥꯟꯕ꯭ꯔꯥ ꯄꯨꯔꯅ? ꯁꯨꯅꯤꯜ ꯃꯥꯏꯀ꯭ꯔꯣꯐꯣꯟ ꯊꯥꯗꯦ. ꯃꯈꯥ ꯇꯥꯏ. ꯌꯥꯝꯅ ꯆꯕꯦꯡ ꯆꯕꯦꯡ ꯉꯥꯡꯕꯤꯔꯤꯕꯤ ꯁꯣꯝ ꯂꯩꯁꯥꯕꯤꯁꯤꯅ ꯂꯨꯁꯤ ꯍꯥꯏꯗꯣ, ꯃꯤ ꯃꯀꯣꯛ ꯂꯦꯟꯈꯥꯏꯔꯒ ꯐꯣꯠꯆꯤꯟꯕ ꯀꯥꯎꯏ ꯍꯥꯏꯕ ꯅꯨꯄꯤꯗꯣ. ꯀꯔꯤꯕ? ꯑꯩꯅ ꯀꯔꯝ ꯀꯥꯟꯗ ꯀꯥꯎꯔꯤꯕ? ꯋꯥꯔꯤ ꯌꯥꯝ ꯂꯩꯗꯥ. ꯃꯌꯥꯝꯗꯣ ꯄꯨꯂꯞ ꯅꯣꯛꯏ. ꯑꯩꯗꯤ ꯂꯨꯁꯤ ꯍꯥꯏꯕ ꯃꯤꯡꯗꯣ ꯇꯥꯕꯗ ꯑꯗꯨꯝ ꯇꯔꯪ ꯑꯃꯗ ꯂꯩꯈ꯭ꯔꯦ. ꯁꯤ ꯊꯦꯡꯅꯅꯕꯔꯣ ꯑꯩꯅ ꯁꯤꯗ ꯂꯥꯛꯂꯤꯁꯦ? ꯑꯩ ꯇꯞꯅ ꯃꯥꯏꯁꯨ ꯑꯣꯟꯊꯣꯛꯇꯨꯅ ꯅꯨꯄꯤꯗꯨꯗ ꯌꯦꯡꯂꯤ. ꯃꯌꯥꯡ ꯌꯥꯝꯅ ꯀꯪꯉꯤ. ꯑꯩ ꯏꯁꯥ ꯄꯥꯏ ꯍꯥꯏꯔꯤꯁꯤꯗꯒꯤ ꯃꯥꯅ ꯑꯃꯨꯛꯀ ꯍꯦꯟꯖꯤꯟꯈ꯭ꯔꯦ. ꯃꯁꯛꯇꯤ ꯌꯦꯡꯕꯗ ꯅꯨꯡꯁꯤꯕ ꯑꯃꯗꯤ ꯄꯣꯛꯏ. ꯃꯤ ꯉꯧꯏ. ꯑꯩ ꯅꯤꯡꯁꯤꯡꯂꯛꯂꯤ. ꯅꯍꯥꯟꯃꯨꯛ ꯋꯥꯆꯦꯞ ꯁ꯭ꯇꯦꯇꯁꯇ ꯊꯝꯈꯤꯕ ꯅꯨꯄꯤꯗꯨꯅꯤ. ꯁꯨꯅꯤꯜ ꯋꯥꯊꯤ ꯉꯥꯡꯕ ꯌꯥꯕ ꯉꯥꯡꯂꯝꯂꯒ ꯕꯥꯜꯇꯤꯟ ꯄꯥꯏꯗꯨꯅ ꯏꯁꯤꯡ ꯁꯣꯛꯄ ꯆꯦꯟꯈ꯭ꯔꯦ. ꯄꯨꯔꯅꯒ ꯅꯨꯄꯥꯗꯨꯒꯅ ꯃꯩ ꯍꯧꯒꯠꯂꯤ. ꯔꯣꯅꯤꯇꯥ ꯅꯣꯛꯐꯦꯠ ꯇꯧꯔꯗꯨꯅ, ꯃꯤꯡꯒꯧꯁꯤꯗꯤ ꯗꯗꯥꯍꯣꯏꯒꯤ ꯕꯦꯠꯁꯅꯤꯅ ꯆꯤꯆꯦ ꯀꯧꯔꯒꯦ, ꯆꯍꯤꯁꯨ ꯍꯜꯂꯝꯂꯅꯤ. ꯂꯨꯁꯤꯅ ꯈꯨꯝꯃꯤ. ꯌꯥꯏꯌꯦ, ꯅꯨꯡꯉꯥꯏꯒꯗꯕ ꯑꯃ ꯍꯦꯛꯇ ꯈꯜꯂꯒ ꯀꯧꯔꯛꯑꯣ. ꯑꯩꯈꯣꯏꯗꯤ ꯈꯨꯝꯗꯣꯏꯒꯤ ꯔꯦꯗꯤꯗ ꯂꯩꯔꯕꯅꯤ. ꯂꯨꯁꯤꯟꯗꯥꯒꯤ ꯌꯨꯝꯗꯤ ꯈꯪꯂꯦ, ꯔꯣꯅꯤꯇꯥꯒꯤꯗꯤ ꯀꯥꯏꯋꯥꯏꯗꯒꯤꯅꯣ? ꯑꯇꯩ ꯈꯪꯗ꯭ꯔꯁꯨ ꯂꯨꯁꯤꯗꯨ ꯋꯥ ꯌꯥꯝ ꯉꯥꯡꯕꯤ ꯅꯨꯄꯤꯅꯤ ꯍꯥꯏꯕꯁꯤꯃꯗꯤ ꯈꯪꯂꯦ. ꯑꯗꯨꯕꯨ ꯄꯨꯔꯅꯅ ꯀꯃꯥꯏ ꯃꯁꯤ ꯅꯨꯄꯤꯁꯤ ꯄꯥꯝꯂꯨꯔꯤꯕꯅꯣ ꯍꯥꯏꯗꯨꯗꯤ ꯑꯩ ꯍꯧꯖꯤꯛ ꯐꯥꯎ ꯚꯥꯞ ꯇꯥꯗ꯭ꯔꯤ. ꯔꯣꯅꯤꯇꯥꯅ ꯍꯥꯏ. ꯑꯩꯅ ꯀꯥꯟꯆꯤꯄꯨꯔꯗꯒꯤꯅꯦ ꯆꯦ. ꯑꯣ, ꯑꯗꯨꯗꯤ ꯏꯂꯥꯞ ꯂꯥꯞꯅꯗ꯭ꯔꯦ. ꯑꯩꯁꯨ ꯀꯛꯋꯥꯗꯒꯤꯅꯤ. ꯂꯨꯁꯤꯟꯗꯥ, ꯀꯩꯗꯧꯔꯒꯦ? ꯏꯅꯨꯡ ꯅꯨꯡꯉꯥꯏꯇ꯭ꯔꯕꯣ ꯑꯩꯈꯣꯏ ꯑꯥꯎꯇꯤꯡꯁꯤꯕꯣ? ꯑꯩ ꯅꯣꯛꯅꯤꯡꯗ ꯅꯣꯛꯐꯦꯠ ꯇꯧ. ꯀꯩꯁꯨ ꯇꯧꯗꯦꯗ ꯆꯦ, ꯀꯣꯛ ꯈꯔ ꯉꯥꯎꯕꯅꯤ ꯒꯥꯔꯤ ꯇꯣꯡꯂꯛꯄꯒꯤ. ꯂꯨꯁꯤ ꯄꯨꯔꯅꯗ ꯑꯣꯟꯁꯤꯜꯂꯒ ꯂꯥꯎꯏ. ꯄꯨꯔꯅ, ꯅꯪꯒꯤ ꯉꯁꯥꯏ ꯆꯝꯄ꯭ꯔꯥ ꯃꯇꯨꯝ ꯑꯃ ꯌꯥꯎꯈꯤꯗꯥꯏ? ꯆꯝꯄ꯭ꯔꯥ ꯑꯃꯨꯛ ꯀꯩꯗꯧꯒꯦ ꯍꯥꯏꯅꯣ? ꯆꯥꯛꯐꯥꯎ ꯆꯥꯗ꯭ꯔꯤ. ꯁꯦꯔꯥꯟ ꯇꯨꯔꯥꯟ ꯇꯧꯔꯛꯀꯅꯨ, ꯈꯨꯕꯥꯛ ꯑꯆꯧꯕꯁꯤꯅ ꯍꯨꯝꯖꯤꯜꯂꯛꯀꯅꯤ. ꯂꯨꯁꯤꯗꯨ ꯐꯨꯛ ꯍꯧꯒꯠꯈ꯭ꯔꯒ ꯄꯨꯔꯅꯒꯤ ꯃꯅꯥꯛꯇ ꯄ꯭ꯔꯞ ꯆꯪꯁꯤꯟꯈꯤ. ꯑꯗꯨꯒ ꯈꯨꯅꯤꯡ ꯀꯥꯡꯈꯠꯂꯒ ꯀꯤꯟꯅ ꯁꯨꯒꯦ ꯇꯧꯏ. ꯄꯨꯔꯅꯁꯨ ꯅꯣꯛꯂꯗꯨꯅ ꯃꯅꯤꯡ ꯍꯥꯏꯐꯦꯠ ꯍꯟꯗꯣꯛꯏ. ꯃꯤ ꯑꯉꯥꯡ ꯃꯀꯣꯛ ꯉꯥꯎꯏ ꯍꯥꯏꯁꯤ
Khara phanabani sono sidi. Kanano? Lucinda se. Purna aigi nakta changlai, aduga tapna hairei. Kayam ngauri no Lucinda. Yam nungai trabo. Mai Sunil haisina gari do juchana thoram lui. Horen han kibadadi aigi da tongsi. Ai wado khumningdre. Chin sidagi wahai machet ama phau ngangningdre. Ai ithanta mitche uisilaga tumin leiningli. Aigi itause khangdraba mana makata na wahai. Ngahak tumina phamo. Phanida ngahaki ngawbo oiramni. Lucy su changsilai. Yare nangi chak thong dawbudo thonglu ju chalo. Champradu da piramo. Ai sena haurage haiba. Sum chabing ngangle. Isau sidiba nangi. Madi champra piramlaga hawatuna thokre. Aigi itaudu Ronita na khangladuna khut pairaga chinkhalai. Asi ising manaksida ngahak na sado inghalu lao aduga phani. Ai kem chatningde Ronita. Lao haiba. Pubiruno ngahak phamjarasano. Lucina adum naga hairakpaduna hena haina jakhidre. Ai phamlambadagi hawgatli. Aduga Ronita gi khut chamduna ising mapandada prap lai. Lucy di aigi itaududa ingak na yengduna lehawi. Ai saurangnana Ronita da onsili. Sida unabro nang sida puraklise. Saukhinuba amta. Kaino saungno de. Nateba nang na sum ko chen dana leidoi saru sumaina loi khangna thoaga leibasina phatro. Nang na sana wajadro thairaga chena bo hotnariduna hena wadro haiba. Ai khumde. Aigi wakhalda phaurisi makhoi kanamdana su khangbide. Khangbidraba wasidi ai hanjinna ichinna su paningdre. Laptakna purnana chak chapu thangalliduda yenglaga ai sor asangba ma hondoi. Ronita magi masakse ai suku uningdre. Aibu mathangda amuk hanna uhalano. Ronita tapna aibu themi. Bye. Nang aingonda sauningbro. Aigi itaudu uraga hairaklibani magido. Ai kari khumduni. Sauningi hairaga pumnamaksi hongdokpa yagadawribra. Sauningde hairagana aigi nungda phumliba chainasi kokhanma ngamdawribra. Lucinda, nang saungno ai. Mana wa makha tadringai ai marak thatli. Saudeda. Sidabu sauningai kai leige. Masida saururadi ai khaki khanba oijaba thibi tagani. Mayam punsi koirusina lakpani. Aigi thamoigi ningai kharagidamak aina mayamgi nungaiba thugairadi ai laloidro. Bye. Nang adumai tawno. Aina hainingba wa amakhak le. Nangna purnada haihaningba wa. Hairenu Ronita. Ai tumin laiba tamlagi. Masina phare. Aina wa ama haibada migi makada yetpa tarani. Nati adumai khanno. Lao. Insang semlise yausilurasi. Ngai khobai. Aina haisemdu takhu. Kaiwano. Nangi thamoigi wado yamungda tamtho. Kaino nang haiduna adu hairaga amuka hena chayen anabani ai hairoi. Bye. Nangna tawdo ayengba ngamjalaktre. Aigidamak nungaitaba tawrurano. Aina nang sida purakpase ayam lale. Kaidawbai landoino. Nangdi aibu khittada oirasu free oithoknaba purakpani. Aina WakhaL henjinjabagini. Se ai kaisu tawdre. Ai Ronita da yenglaga nokphet tawi. Ronita do aina nokla phau madi suktaduna laikre. Kanararoi khanduna magi khudang pairaga chingduna purai. Mayam pulliba maphamdu yaubaga Sunilna kaurai. Kaino masa nungaiti haiba misina noklaga nungaiba misina suklaga hanjalaise. Nabani aswaida anaba transplant tawnaruira. Ronita suktokpa henjili. As dada pharakano. Nangi pukningda lairiba wado maithongda live telecast tawrakladi loi utaba. Mai sinadi open screen oirabanina. Ai nokphet tawraga khomi. Ho aina ne picnic chatpase talle haibani nahan khai. Aduda mana namdana purakledana. Adugi aina khara chaithatpa. Suklise chairubaini. Ai haifet onthorakpada purnado aingonda nungaitana yeng leiram. Magi haujiki mityengdudi ai amuk phau ukhidre. Karino su khangde. Nokfeta tawduna leiba maithongduna
ꯌꯥꯝ ꯂꯨꯝꯊꯅ ꯆꯣꯛꯊꯅ ꯌꯦꯡꯂꯤꯕ ꯃꯤꯠꯌꯦꯡꯗꯣ ꯑꯩ ꯚꯥꯞ ꯇꯥꯕ ꯉꯝꯗ꯭ꯔꯤ꯫ ꯀꯨꯏꯗꯦ ꯃꯥꯒꯤ ꯍꯥꯟꯅꯒꯤ ꯁꯛꯐꯝꯗꯨꯗ ꯁꯠ ꯍꯟꯖꯤꯟꯈ꯭ꯔꯒ ꯍꯥꯏꯔꯛꯏ, "ꯍꯣꯔꯦꯟ ꯍꯟꯕꯗꯗꯤ ꯑꯩꯒꯤ ꯒꯥꯔꯤꯗ ꯇꯣꯡꯉꯨ꯫ ꯃꯁꯤ ꯁꯨꯅꯤꯜ ꯍꯥꯏꯁꯦ ꯒꯥꯔꯤ ꯈꯨꯊꯧ ꯖꯨꯠ ꯆꯥꯗꯦ." "ꯀꯔꯤ? ꯍꯩꯇꯣꯂꯝꯃꯨ, ꯌꯥꯝ ꯍꯩꯕꯤꯔꯦꯗ, ꯀꯩ ꯈꯪꯗꯅ?" "ꯈꯪꯗꯅ ꯍꯥꯏꯔꯤꯝꯅꯤ, ꯑꯉꯥꯡꯁꯤ ꯀꯣꯏꯕ ꯂꯥꯛꯂꯤꯅꯦꯅ ꯂꯥꯛꯂꯤꯁꯤ ꯅꯨꯡꯉꯥꯏꯐꯝ ꯍꯦꯛ ꯈꯪꯍꯟꯗꯦ, ꯅꯣꯏ ꯃꯌꯥꯝ ꯆꯪꯗꯅ." ꯍꯦꯛꯇ ꯆꯥꯟꯁ ꯂꯧꯔꯦꯗ, ꯑꯩꯁꯤ ꯌꯥꯝ ꯁꯤꯗꯅꯤꯡꯕꯩ ꯋꯥꯅꯤꯅꯦ." "ꯁꯤꯗꯗ꯭ꯔꯗꯤ ꯅꯪꯅ ꯃꯀꯣꯛꯅꯤ, ꯄ꯭ꯔꯣꯕ꯭ꯂꯦꯝ ꯀ꯭ꯔꯤꯌꯦꯇꯔꯅꯤ." ꯄꯥꯟꯊꯣꯏ ꯅꯣꯛꯂꯗꯨꯅ, "ꯌꯥꯔꯦꯗ ꯅꯣꯏꯕꯣ, ꯂꯣꯏꯅ ꯃꯔꯤ ꯃꯔꯤ ꯊꯣꯛꯂꯛꯇꯧꯔꯦꯀꯣ, ꯕ꯭ꯔꯦꯛ ꯐꯥꯎꯍꯦ." ꯁꯨꯅꯤꯜ ꯍꯦꯟꯖꯤꯜꯂꯛꯏ, "ꯍꯥꯏꯌꯨ ꯍꯥꯏꯌꯨ ꯄꯥꯟꯊꯣꯏ, ꯃꯁꯤ ꯇ꯭ꯔꯦꯛꯇꯔ ꯑꯇꯦꯛꯄ ꯃꯥꯟꯕꯁꯤ ꯑꯩ ꯁꯤꯗꯔꯝꯗꯥꯏꯁꯤꯗꯤ ꯃꯆꯤꯟꯁꯦ ꯕ꯭ꯔꯦꯛ ꯐꯥꯗꯕꯅꯤ, ꯑꯩꯕꯨ ꯑꯉꯥꯡ ꯃꯃꯥꯏ ꯃꯃꯥꯡꯗꯩ ꯆꯣꯞ ꯆꯣꯞꯅꯅꯤ." "ꯑꯁ ꯗꯗꯥ, ꯑꯩ ꯇꯟꯕꯅ ꯂꯣꯏꯔꯦꯀꯣ, ꯅꯪꯁꯦ ꯌꯥꯝ ꯇꯜꯂꯦ ꯑꯩ." ꯃꯌꯥꯝꯗꯨ ꯆꯞ ꯂꯦꯞꯄꯒ ꯈꯪꯅꯣꯡ ꯅꯣꯛꯏ꯫ ꯄꯨꯟꯁꯤꯕꯅ ꯑꯃꯨꯛ ꯃꯈꯥ ꯇꯥꯔꯛꯏ, "ꯌꯥ ꯍꯤꯒꯠ ꯍꯤꯒꯠꯅ ꯇꯤꯜꯍꯧ ꯆꯅꯝꯗꯨ ꯂꯣꯏꯁꯤꯜꯂꯛꯎꯗ, ꯄꯨꯛ ꯃꯅꯨꯡꯗ ꯍꯦꯂꯤꯀꯣꯞꯇꯔ ꯊꯧꯔꯦꯗ ꯅꯣꯏꯕꯣ." ꯂꯨꯁꯤꯅ ꯍꯥꯏ, "ꯍꯦꯂꯤꯀꯣꯞꯇꯔꯗꯣ ꯉꯥꯏꯍꯥꯛ ꯈꯥꯝꯅꯕ ꯑꯆꯥꯄꯣꯠ ꯑꯃ ꯆꯥꯁꯤꯜꯂꯨꯁꯦ, ꯑꯩ ꯆꯅꯝꯗꯣ ꯁꯨꯔꯛꯂꯒꯦ꯫ ꯄꯥꯟꯊꯣꯏ, ꯆꯅꯝꯗꯣ ꯆꯥꯝꯕ ꯂꯣꯏꯔꯕꯣ? ꯁꯤꯗ ꯄꯤꯔꯛꯑꯣ." ꯔꯣꯅꯤꯇꯥꯒ ꯑꯩꯒꯁꯨ ꯀꯥꯔꯄꯦꯠꯇꯨꯗ ꯐꯝꯊꯔꯦ꯫ ꯂꯨꯁꯤꯅ ꯆꯅꯝ ꯁꯨꯅꯕ ꯈꯣꯟꯗꯨ ꯊꯥꯡꯒꯠꯄꯒ ꯄꯨꯔꯅ ꯄ꯭ꯔꯞ ꯄ꯭ꯔꯞ ꯆꯪꯂꯛꯏ꯫ "ꯗꯤꯍꯦꯗꯨꯒ ꯄꯤꯔꯛꯎꯁꯦ, ꯑꯩ ꯁꯨꯒꯦ." ꯄꯥꯟꯊꯣꯏ ꯅꯣꯛꯏ, "ꯏꯁ, ꯌꯥꯗꯦꯀꯣ ꯃꯤꯁꯤꯡꯁꯦ, ꯏꯁ." ꯄꯨꯔꯅ ꯈꯨꯝꯗꯦ, ꯆꯅꯝꯗꯣ ꯍꯥꯞꯂꯒ ꯅꯤꯡꯈꯥꯡ ꯐꯝꯅ ꯐꯝꯅ ꯁꯨꯕ ꯍꯧꯒꯠꯂꯤ꯫ ꯃꯆꯤꯟ ꯌꯥꯎꯕꯁꯤ ꯂꯨꯁꯤꯅ ꯍꯦꯟꯈ꯭ꯔꯕ ꯀꯩꯅꯣ ꯃꯥꯅ ꯑꯣꯏꯅ ꯈꯨꯝꯂꯛꯏ, "ꯁꯤꯅꯤꯅꯦ ꯂꯩꯖꯕ ꯀꯥꯏꯁꯦ, ꯆꯥꯛꯑꯣ ꯆꯥꯛꯑꯣ." "ꯈꯪꯗ꯭ꯔꯦꯗ, ꯑꯩꯁꯨ ꯈꯥꯕꯩ ꯄꯥꯏꯕ ꯑꯃ ꯊꯤ ꯇꯥꯔꯤ." ꯄꯥꯟꯊꯣꯏꯒꯤ ꯋꯥꯗꯣ ꯇꯥꯔꯗꯨꯅ ꯄꯨꯟꯁꯤꯕ ꯆꯥꯛ ꯑꯣꯠꯂꯨꯕꯒꯤ ꯈꯥꯕꯩꯗꯣ ꯄꯥꯏꯅ ꯄꯥꯏꯅ ꯍꯥꯏꯔꯛꯏ, "ꯑꯩꯔꯣ?" ꯁꯨꯅꯤꯜ ꯅꯥꯀꯜꯗꯨꯗ ꯐꯝꯊꯔꯒ ꯅꯣꯛꯏ, "ꯏꯀꯥꯏꯕꯗꯣ ꯁꯣꯝꯗ ꯑꯣꯏꯅ ꯂꯪꯁꯤꯜꯂꯛꯑꯣ, ꯅꯪꯒꯤ ꯁꯔꯨꯛ ꯑꯩ ꯑꯣꯏꯅ ꯏꯀꯥꯏꯕꯤꯔꯒꯦ." ꯄꯨꯔꯅꯅ ꯆꯅꯝ ꯁꯨꯔꯤꯅꯦꯅ ꯇꯧꯔꯤꯗꯨ ꯄꯨꯟꯁꯤꯕꯒ ꯁꯨꯅꯤꯜꯒꯒꯤ ꯃꯇꯧꯗ ꯅꯣꯛꯂꯤꯉꯩꯗ ꯈꯟꯍꯧꯗꯗꯨꯅ ꯆꯅꯝ ꯃꯆꯦꯠ ꯈꯔ ꯄꯥꯏꯈꯠꯂꯛꯂꯒ ꯂꯨꯃꯥꯡꯒꯤ ꯁꯥꯏꯗꯨꯗ ꯅꯞꯄꯤ꯫ ꯈꯨꯠꯂꯩ ꯊꯨꯅ ꯂꯨꯁꯤꯗꯨ ꯐꯠ ꯆꯪꯁꯤꯟꯗꯨꯅ ꯄꯛꯂꯤꯕ ꯆꯅꯝ ꯃꯆꯦꯠꯇꯨ ꯂꯧꯊꯣꯛꯏ, ꯑꯗꯨꯒ ꯃꯁꯥꯒꯤ ꯔꯨꯃꯥꯜꯅ ꯄꯨꯔꯅꯒꯤ ꯃꯁꯝꯗꯨ ꯇꯩꯊꯣꯛꯄꯤ꯫ ꯑꯗꯨꯕꯨ ꯄꯨꯔꯅ ꯂꯛꯅꯔꯤꯔꯥ ꯑꯣꯏꯅꯔꯤꯔꯥ ꯍꯥꯏꯔꯛꯏ, "ꯑꯍꯩ, ꯌꯥꯝ ꯆꯪꯁꯤꯜꯂꯛꯀꯅꯨ, ꯑꯩꯅ ꯁꯣꯔ ꯍꯣꯟꯗꯣꯔꯛꯄꯗ ꯑꯃꯨꯛ ꯄꯥꯏꯊꯣꯛꯈꯤꯅꯤ." ꯄꯨꯔꯅ, "ꯅꯪꯀꯣ, ꯅꯪ ꯍꯥꯏꯁꯤꯅꯤ, ꯁꯨꯅꯤꯜ ꯑꯩꯒꯤ ꯈꯗꯥꯡꯗꯩ ꯅꯪꯅ ꯍꯦꯜꯂꯛꯄꯗꯧꯅ ꯁꯨꯝ." "ꯏꯁꯥ ꯈꯔ ꯄꯥꯕꯁꯤꯗ ꯌꯥꯝ ꯎꯁꯤꯠꯇꯦꯗ, ꯐꯩ ꯈꯪꯅꯤ, ꯍꯌꯦꯡꯗꯒꯤ ꯑꯩꯅ ꯆꯥꯕ ꯃꯌꯥꯝꯗꯣ ꯌꯦꯡꯉꯨ." ꯁꯨꯅꯤꯜ ꯑꯃꯨꯛꯀꯁꯨ ꯍꯥꯏ, "ꯏꯁ ꯈꯨꯍꯥꯏꯒꯗꯤ ꯌꯥꯝ ꯆꯥꯗꯕꯩ ꯃꯑꯣꯡꯅꯤ. ꯑꯩꯈꯣꯏ ꯁꯤꯗ ꯂꯩꯔꯤ ꯃꯌꯥꯝꯁꯤꯗꯒꯤ ꯊꯤꯕꯣꯡꯗ ꯈꯔ ꯆꯣꯞꯄ ꯍꯦꯟꯕꯁꯦ ꯑꯇꯩ ꯀꯅꯥꯁꯨ ꯅꯠꯇꯦ, ꯑꯩꯈꯣই ꯁꯣꯝ ꯆꯔꯥꯡꯁꯤꯅꯤ. ꯆꯥꯔꯤꯗꯤ ꯑꯃꯨꯛ ꯇꯣꯏꯅꯤ, ꯀꯗꯥꯏꯗꯕꯨ ꯊꯝꯕꯅꯣ ꯈꯪꯗꯦ." "ꯍꯥꯏꯃꯟꯗ꯭ꯔꯣ, ꯅꯪꯒꯤꯗꯣ ꯀꯩꯅꯣ, ꯆꯩ ꯂꯥꯛꯀꯅꯤ." "ꯑꯍꯣꯏꯒꯤ ꯆꯦꯆꯦꯁꯤ ꯄꯥꯁꯨ ꯄꯥꯃꯟꯈ꯭ꯔꯦ." "ꯈꯪꯗꯦ ꯏꯕꯦꯝꯃ, ꯅꯆꯦꯁꯦ ꯁꯔꯨꯁꯤꯗ ꯃꯇꯣꯡ ꯅꯞꯄꯨ ꯌꯥꯗ꯭ꯔꯦ." ꯂꯨꯁꯤꯗꯨ ꯑꯩꯉꯣꯟꯗ ꯑꯣꯟꯁꯤꯜꯂꯛꯏ, "ꯂꯨꯁꯤꯟꯗꯥ, ꯅꯪꯁꯨ ꯃꯇꯣꯡ ꯌꯥꯎꯗꯕ꯭ꯔꯥ ꯀꯩꯅꯣꯝ ꯇꯧꯏꯅꯦ." "ꯑꯩꯈꯣꯏ ꯂꯨꯁꯤꯟꯗꯥꯔꯣ? ꯍꯥꯟꯅ ꯈꯔ ꯌꯥꯎꯔꯝꯕꯅꯤ ꯆꯦ, ꯍꯟꯗꯛ ꯃꯔꯛꯁꯤ ꯈꯪꯀꯪ ꯀꯪꯁꯤꯟꯈ꯭ꯔꯦ." "ꯀꯩꯒꯤꯅꯣ? ꯀꯩꯒꯤ ꯀꯪꯍꯜꯂꯤꯅꯣ?" "ꯑꯁ ꯄꯥꯝꯃꯨꯏꯌꯦ, ꯏꯕꯦꯝꯃ, ꯅꯆꯦꯗꯤ ꯄꯣꯛꯂꯛꯄꯗꯩ ꯁꯨꯃꯥꯏ ꯑꯗꯨꯝ ꯇꯧꯔꯛꯂꯕꯅꯤ." ꯄꯨꯔꯅꯁꯨ ꯃꯇꯥꯡꯗꯨꯗ ꯌꯥꯎꯁꯤꯜꯂꯛꯏ, "ꯅꯣꯏ ꯅꯆꯦ ꯂꯨꯁꯤ ꯍꯣꯏꯗꯤ ꯃꯊꯛ ꯂꯩꯀꯥꯏ ꯀꯝꯄꯦꯅꯤꯅ ꯃꯌꯥꯡ ꯀꯪꯕꯒꯤ ꯂꯥꯏꯐꯇꯥꯏꯝ ꯒꯥꯔꯦꯟꯇꯤ ꯄꯤꯔꯒ ꯊꯥꯗꯣꯔꯛꯂꯕꯅꯤ. ꯂꯨꯁꯤ ꯂꯧꯕ ꯅꯨꯄꯥꯗꯨ ꯃꯊꯥ ꯁꯥꯅꯤꯍꯦ, ꯄꯤꯖꯔꯤꯈꯩꯁꯨ ꯁꯤꯀꯪ ꯀꯪꯂꯒ ꯂꯩꯕ, ꯃꯤꯅꯗꯤ ꯆꯔꯥ ꯍꯦꯜꯍꯜꯂꯒ ꯊꯝꯕ ꯃꯥꯟꯗꯣꯏꯅꯦꯕ." ꯄꯥꯟꯊꯣꯏ ꯅꯨꯡꯁꯥ ꯁꯣꯔ ꯁꯥꯡꯅ ꯍꯣꯟꯗꯣꯛꯂꯒ ꯃꯔꯛ ꯊꯠꯂꯤ, "ꯑꯁ, ꯅꯕꯥꯅꯤꯒꯤ ꯈꯗꯥꯡꯁꯤꯗꯤ ꯀꯃꯥꯏ ꯇꯧꯅꯤ ꯑꯩꯗꯤ?" "ꯄꯥꯟꯊꯣꯏ, ꯅꯥꯀꯣꯡ ꯅꯥꯕ꯭ꯔꯥ?" "ꯑꯩꯗꯤ ꯀꯩꯁꯨꯕꯨ ꯈꯟꯗ꯭ꯔꯦ, ꯊꯥꯏꯅ ꯍꯣꯁꯇꯦꯜꯗ ꯑꯌꯨꯛ ꯅꯨꯡꯊꯤꯜ ꯅꯨꯡꯗꯥꯡꯒꯤ ꯔꯨꯝ ꯈꯨꯗꯤꯡꯒꯤ ꯔꯦꯗꯤꯑꯣ ꯑꯣꯏꯔꯤꯕꯅꯤ ꯃꯕꯥꯅꯤꯅ." ꯔꯣꯅꯤꯇꯥ ꯉꯛꯅ ꯍꯪꯉꯤ, "ꯂꯣꯏꯃꯛ ꯇꯝꯃꯤꯟꯅꯔꯛꯄ꯭ꯔꯣ ꯍꯥꯏꯁꯦ?" "ꯁꯦ, ꯂꯩꯔꯤꯕ 5ꯃꯛ ꯑꯦꯝꯁ ꯉꯥꯛꯇꯅꯤ, ꯄꯨꯂꯞ ꯕꯦꯠꯆ ꯑꯃꯠꯇꯅꯤ." ꯑꯩ ꯃꯣꯏꯅ ꯁꯥꯟꯅꯔꯤꯕ ꯋꯥꯔꯤꯗꯣ ꯇꯥꯔꯒ ꯂꯩ, ꯌꯥꯎꯗꯤ ꯌꯥꯎꯔꯨꯗ꯭ꯔꯦ꯫ ꯀꯔꯤꯕꯨ ꯍꯥꯏꯔꯒ ꯌꯥꯎꯔꯨꯅꯤ, ꯑꯩꯒꯤ ꯍꯥꯏꯅꯤꯡꯉꯥꯏ ꯋꯥ ꯊꯣꯛꯂꯛꯇ꯭ꯔꯦ꯫ ꯃꯤꯠꯁꯤ ꯌꯥꯔꯤꯈꯩ ꯄꯨꯔꯅꯗ ꯌꯦꯡꯗꯅꯕ ꯍꯣꯠꯅꯩ꯫ ꯇꯁꯦꯡꯅ ꯑꯩ ꯃꯉꯣꯟꯗ ꯌꯦꯡꯕ ꯀꯤꯖꯔꯦ꯫ ꯃꯥꯒꯤ ꯃꯁꯛꯇꯨ ꯎꯔꯒ ꯊꯃꯣꯏꯁꯤꯅ ꯀꯔꯝꯕ ꯅꯤꯡꯉꯥꯏ ꯑꯃꯨꯛ ꯇꯧꯔꯛꯀꯅꯤ ꯍꯥꯏꯕ ꯑꯩ ꯈꯪꯗꯦ, ꯈꯪꯁꯨ ꯈꯪꯅꯤꯡꯗ꯭ꯔꯦ꯫ ꯑꯩ ꯋꯥꯔꯦ, ꯆꯣꯛꯊꯔꯦ꯫
ꯃꯌꯥꯝꯗꯨ ꯃꯆꯤꯟꯁꯤꯡꯗꯨ ꯉꯥꯏꯍꯥꯛꯇ ꯂꯦꯞꯇꯦ꯫ ꯑꯃꯅ ꯉꯥꯡꯂꯗꯤ ꯑꯃꯅ ꯈꯨꯝꯂꯛꯏ, ꯐꯥꯒꯤ ꯄꯪꯇꯧꯗ ꯇꯧꯅꯩ, ꯄꯤ ꯇꯥꯈꯩ ꯅꯣꯛꯄ ꯃꯇꯥꯡꯁꯨ ꯌꯥꯎꯏ꯫ ꯃꯌꯥꯝꯅ ꯅꯨꯡꯉꯥꯏꯕꯗꯨ ꯌꯦꯡꯂꯒ ꯑꯩꯁꯨ ꯅꯨꯡꯉꯥꯏꯅꯕ ꯍꯣꯠꯅꯩ꯫ ꯅꯣꯛꯂꯤꯕꯗꯨ ꯑꯩꯁꯨ ꯌꯥꯎꯅꯕ ꯂꯥꯛꯅꯩ꯫ ꯆꯥꯛ ꯆꯥꯕ ꯇꯣꯛꯂꯕ ꯃꯇꯨꯡ ꯄꯨꯟꯅ ꯕꯣꯠ ꯇꯣꯡꯗꯨꯅ ꯗꯥꯝ ꯐꯥꯎꯕ ꯆꯠꯂꯨꯔꯦ꯫ ꯄꯨꯔꯅꯁꯨ ꯁꯨꯅꯤꯜꯁꯨ ꯀꯦꯃꯦꯔꯥ ꯑꯃꯃꯝ ꯄꯨꯊꯣꯛꯇꯨꯅ ꯉꯛꯁꯝꯗ ꯌꯥꯟꯁꯤꯜꯂꯒ ꯐꯣꯇꯣ ꯌꯥꯝꯅ ꯀꯥꯞꯄꯤ꯫ ꯑꯇꯩꯁꯤꯡꯗꯨꯁꯨ ꯐꯣꯟ ꯄꯨꯊꯣꯛꯇꯨꯅ ꯁꯦꯜꯐꯤꯕꯨ ꯅꯝꯕꯋꯣ ꯚꯤꯗꯤꯑꯣꯕꯨ ꯂꯧꯕꯋꯣ ꯃꯥꯒꯤ ꯅꯨꯡꯉꯥꯏꯖꯕꯤ ꯃꯑꯣꯡꯗ ꯏꯟꯖꯣꯏ ꯇꯧꯔꯤ꯫ ꯑꯩꯗꯤ ꯅꯨꯡꯉꯥꯏꯕ ꯃꯥꯟꯅꯕ ꯍꯣꯠꯅꯕꯗ ꯑꯋꯥꯕ ꯑꯣꯏꯔꯤ꯫ ꯆꯠꯂꯝꯗꯥꯏ ꯉꯥꯏꯍꯥꯛꯇꯪꯗꯨꯗ ꯄꯨꯔꯅꯅ ꯑꯩꯉꯣꯟꯗ ꯀꯧꯔꯛꯏ꯫ ꯑꯩ ꯅꯣꯛꯐꯦꯠ ꯇꯧꯅ ꯂꯩꯊꯣꯛꯇꯨꯅ ꯈꯨꯝꯃꯤ, ꯀꯩ ꯍꯥꯏꯒꯦ ꯌꯥꯝꯕꯨꯡ? ꯏꯁꯤꯡ ꯃꯅꯥꯛꯁꯤꯗ ꯐꯣꯇꯣ ꯑꯝꯇꯗꯤ ꯀꯥꯞꯈꯤꯁꯤꯗꯅ ꯃꯦꯃꯣꯔꯤ ꯑꯣꯏꯅꯕ꯫ ꯀꯥꯞꯄꯣ ꯌꯥꯏꯌꯦ, ꯑꯩ ꯀꯥꯞꯄꯤꯔꯛꯑꯣ ꯍꯥꯏꯔꯤꯔꯣ? ꯆꯦ ꯂꯨꯁꯤꯗꯤ? ꯅꯪꯒ ꯀꯥꯞꯁꯤ ꯍꯥꯏꯕꯅꯤ꯫ ꯑꯩ ꯉꯛꯅ ꯃꯉꯣꯟꯗ ꯌꯦꯡꯉꯤ꯫ ꯂꯥꯛꯑꯣꯅꯦ, ꯑꯃꯨꯛ ꯌꯦꯡꯗꯅ ꯂꯩꯔꯦ꯫ ꯑꯣꯏ ꯁꯨꯅꯤꯜ, ꯐꯣꯇꯣ ꯑꯝꯇ ꯁꯠ ꯀꯥꯞꯁꯤꯜꯂꯛꯑꯣ ꯁꯣꯝꯗ꯫ ꯑꯩ ꯇꯤꯉꯛ ꯌꯦꯡꯂꯤꯉꯩꯗ ꯄꯨꯔꯅꯗꯤ ꯏꯅꯥꯛꯇ ꯆꯪꯂꯒ ꯂꯦꯞꯁꯤꯜꯂꯛꯂꯦ꯫ ꯑꯗꯨꯒ ꯁꯨꯅꯤꯜ ꯂꯣꯝꯗ ꯌꯦꯡꯉꯣ ꯍꯥꯏꯕꯩ ꯃꯑꯣꯡꯗ ꯏꯪꯒꯤꯠ ꯇꯧꯔꯛꯏ꯫ ꯑꯩꯁꯨ ꯃꯥꯏꯗꯣ ꯑꯣꯟꯊꯣꯛꯇꯨꯅ ꯀꯦꯃꯦꯔꯥꯔꯣꯝꯗ ꯌꯦꯡꯕꯒ, ꯂꯨꯁꯤꯟꯗꯥ, ꯍꯥꯏꯐꯦꯠ ꯅꯣꯛꯂꯛꯑꯣ꯫ ꯑꯩ ꯅꯣꯛꯅꯤꯡꯗ ꯌꯥꯝ ꯋꯥꯅ ꯅꯣꯛꯏ꯫ ꯄꯛꯀꯥ ꯇꯥꯔꯦ, ꯑꯖꯔꯦ, ꯄꯨꯔꯅ, ꯅꯪ ꯂꯨꯁꯤꯟꯗꯥꯅ ꯁꯦꯠ ꯂꯧꯈ꯭ꯔꯦ꯫ ꯋꯥꯗꯨꯗ ꯃꯥ ꯍꯥꯏꯐꯦꯠ ꯅꯣꯛꯂꯛꯏ꯫ ꯑꯩ ꯃꯥꯒꯤ ꯃꯇꯧꯗꯣ ꯀꯔꯤꯅꯣ ꯂꯥꯛꯁꯤꯟꯕ ꯉꯝꯗ꯭ꯔꯤꯉꯩ ꯂꯨꯁꯤꯗꯨ ꯀꯔꯣꯝꯗꯩꯅꯣ ꯐꯠ ꯄꯥꯏꯁꯤꯜꯂꯛꯏ꯫ ꯀꯩꯅꯣ, ꯅꯣꯏ ꯈꯛꯇ ꯄꯪꯀꯥꯞ ꯀꯥꯞ ꯌꯥꯕ꯭ꯔꯣ? ꯑꯩꯁꯨ ꯀꯥꯞꯄꯣ꯫ ꯀꯥꯞꯀꯦ ꯏꯕꯦꯝꯃ, ꯅꯪꯇꯅ ꯃꯔꯨꯅꯤꯀꯣ꯫ ꯂꯨꯁꯤꯗꯨ ꯄꯨꯔꯅꯒꯤ ꯑꯣꯏ ꯊꯪꯕ ꯈꯨꯗꯥꯡꯗꯨꯗ ꯌꯥꯟꯕꯣꯏ ꯀꯩꯑꯣꯏ ꯇꯧꯔꯗꯨꯅ ꯃꯈꯨꯠ ꯑꯅꯤꯗꯨꯅ ꯄꯥꯏꯁꯤꯜꯂꯤ꯫ ꯑꯗꯨꯒ ꯃꯌꯥ ꯏꯍꯤ ꯍꯤꯒꯠꯂꯒ ꯑꯅꯤꯗꯨ ꯐꯣꯇꯣ ꯀꯥꯞꯃꯤꯟꯅꯩ꯫ ꯑꯩ ꯃꯈꯥ ꯇꯥꯅ ꯌꯦꯡꯅꯤꯡꯕ ꯄꯣꯛꯇ꯭ꯔꯦ꯫ ꯒꯥꯔꯤ ꯈꯥꯝꯂꯤꯕ ꯑꯗꯣꯝꯗ ꯊꯨꯅ ꯈꯣꯡꯗꯨ ꯊꯥꯡꯂꯒ ꯂꯥꯛꯂꯤ꯫ ꯉꯁꯥꯏ ꯂꯥꯛꯄꯗ ꯋꯥꯔꯤ ꯁꯥꯟꯅ ꯌꯧꯈꯤꯕ ꯈꯪꯍꯧꯗꯕꯗꯣ꯫ ꯍꯧꯖꯤꯛ ꯍꯜꯂꯛꯄꯁꯤꯗꯗꯤ ꯌꯨꯝ ꯌꯧꯗꯧꯕ ꯀꯌꯥꯝ ꯋꯥꯠꯂꯤ ꯈꯟꯕꯗ ꯏꯔꯦꯟꯖꯅ ꯒꯥꯔꯤ ꯃꯅꯨꯡꯗ ꯐꯝꯕ ꯐꯥꯎ ꯉꯝꯗ꯭ꯔꯤ꯫ ꯔꯣꯅꯤꯇꯥꯁꯨ ꯑꯩ ꯋꯥꯈꯜ ꯅꯨꯡꯉꯥꯏꯅꯕꯅꯤ ꯍꯥꯏꯗꯨꯅ ꯋꯥꯔꯤ ꯑꯃ ꯍꯧꯗꯣꯔꯛꯏ꯫ ꯑꯗꯨꯕꯨ ꯑꯩ ꯊꯣꯏꯅ ꯅꯥꯆꯨꯡꯗ꯭ꯔꯦ꯫ ꯎꯆꯤꯟ ꯅꯥꯆꯤꯟꯅ ꯌꯨꯝ ꯌꯧꯕꯒ ꯋꯥꯏ ꯈꯔ ꯁꯪꯂꯤ꯫ ꯐꯤꯔꯣꯜ ꯍꯣꯡꯗꯣꯛꯂꯒ ꯋꯥꯁꯔꯨꯝ ꯆꯪꯗꯨꯅ ꯃꯥꯏ ꯇꯥꯊꯣꯛꯏ꯫ ꯕꯦꯁꯤꯟ ꯃꯅꯥꯛꯇꯨꯗ ꯂꯦꯞꯂꯒ ꯃꯥꯏ ꯇꯥꯕꯗꯨ ꯃꯥꯡꯗ ꯂꯦꯞꯂꯤꯕ ꯃꯤꯡꯁꯦꯜꯗꯨꯗ ꯏꯁꯥꯒꯤ ꯎꯖꯔꯤꯕ ꯁꯛꯇꯝ ꯑꯗꯨ ꯌꯦꯡꯕ ꯐꯥꯎ ꯉꯝꯗ꯭ꯔꯦ꯫ ꯏꯁꯥꯅ ꯏꯁꯥꯒꯤ ꯏꯃꯤꯗ ꯃꯤꯅꯨꯡꯁꯤ ꯄꯣꯛꯂꯛꯏ꯫ ꯂꯨꯁꯤꯟꯗꯥ, ꯅꯪꯁꯦ ꯂꯥꯏꯕꯛ ꯊꯤꯕꯤꯅꯤ ꯍꯥꯏꯁꯤꯔꯥ? ꯉꯁꯥꯏ ꯃꯈꯩ ꯐꯨꯟꯒꯠꯇꯨꯅ ꯂꯩꯔꯝꯕ ꯆꯩꯅꯥ ꯄꯨꯝꯕ ꯐꯨꯗꯣꯔꯛꯏ꯫ ꯃꯤꯠ ꯑꯅꯤꯗꯨꯗꯒꯤ ꯍꯧꯅꯔꯨꯕ ꯇꯧꯗꯅ ꯄꯤꯗꯣ ꯆꯗꯨꯝ ꯆꯦꯟꯊꯔꯛꯂꯤ꯫ ꯅꯨꯡꯁꯤꯕꯒꯤꯗꯃꯛ ꯀꯞꯄꯁꯤꯕꯨ ꯄꯥꯡꯗꯕꯤꯅꯤ ꯍꯥꯏꯒꯗ꯭ꯔꯥ? ꯑꯩ ꯄꯥꯡꯗꯕꯤ ꯑꯣꯜꯂꯕ꯭ꯔꯥ? ꯈꯨꯗꯛꯇ ꯃꯥꯏꯗꯣ ꯑꯃꯨꯛ ꯍꯟꯅ ꯇꯥꯊꯣꯛꯏ, ꯑꯗꯨꯒ ꯊꯣꯛꯂꯛꯂꯤ꯫ ꯉꯥꯏꯍꯥꯛ ꯀꯞꯊꯣꯛꯂꯨꯔꯕ ꯃꯇꯨꯡꯁꯤꯗꯗꯤ ꯏꯁꯥꯁꯤ ꯈꯪꯌꯥꯡꯕꯗꯧꯅ ꯇꯧꯏ꯫ ꯑꯩꯅ ꯁꯦꯠ ꯆꯥꯔꯨꯕ ꯐꯤꯔꯣꯜꯁꯤꯡꯗꯨ ꯊꯨꯞꯆꯤꯟꯗꯨꯅ ꯃꯐꯝ ꯆꯥꯅ ꯊꯝꯈ꯭ꯔꯦ꯫ ꯐꯣꯟꯗ ꯃꯦꯁꯦꯖ ꯂꯥꯛꯄꯒꯤ ꯃꯈꯣꯜ ꯑꯃ ꯇꯥꯕꯗꯨꯗ ꯍꯥꯡꯗꯨꯅ ꯌꯦꯡꯉꯤ꯫ ꯔꯣꯅꯤꯇꯥꯒꯤꯅꯤ꯫ ꯉꯁꯥꯏꯒꯤ ꯅꯝꯈꯤꯕ ꯐꯣꯇꯣ ꯃꯌꯥꯝꯗꯣ ꯃꯔꯤ ꯊꯥꯔꯛꯏ꯫ ꯑꯩꯒ ꯌꯥꯝꯕꯨꯡꯒ ꯄꯨꯟꯅ ꯂꯦꯞꯃꯤꯟꯅꯔꯒ ꯅꯝꯕꯗꯨꯁꯨ ꯌꯥꯎꯔꯤ꯫ ꯑꯇꯩ ꯐꯣꯇꯣꯁꯤꯡꯗꯨꯗꯤ ꯊꯝꯂꯒ ꯃꯥ ꯌꯥꯎꯕꯁꯤꯡꯗꯨ ꯂꯣꯏꯅ ꯀꯛꯊꯠꯂꯤ꯫ ꯑꯩ ꯃꯥꯒꯤ ꯅꯝꯕꯔꯁꯨ ꯕ꯭ꯂꯣꯛ ꯇꯧꯁꯤꯜꯂꯒ ꯀꯛꯊꯠꯂꯤ꯫ ꯑꯋꯥꯕ ꯍꯥꯞꯀꯗꯕ ꯄꯣꯠꯁꯛ ꯑꯃꯠꯇ ꯑꯩꯒꯤ ꯅꯥꯛꯇ ꯊꯝꯅꯤꯡꯗ꯭ꯔꯦ꯫ ꯑꯩꯅꯁꯨ ꯃꯅꯥꯛ ꯅꯛꯁꯤꯟꯅꯤꯡꯗ꯭ꯔꯦ꯫ ꯍꯥꯟꯅꯒꯨꯝ ꯏꯂꯥꯞ ꯂꯥꯞꯅꯅ ꯂꯩꯕꯗꯨꯅ ꯍꯦꯟꯅ ꯐꯔꯦ꯫ ꯀꯔꯤꯒꯤꯅꯣ ꯑꯩꯅ ꯃꯥꯕꯨ ꯅꯨꯡꯁꯤꯔꯨꯔꯤꯕꯁꯤꯕꯣ? ꯄꯨꯝꯅꯃꯛ ꯑꯩꯒꯤ ꯊꯃꯣꯏꯒꯤ ꯃꯔꯥꯜꯅꯤ꯫ ꯐꯣꯇꯣ ꯃꯌꯥꯝꯁꯤꯡꯗꯨ ꯊꯥꯔꯛꯄ ꯂꯣꯏꯔꯕ ꯃꯇꯨꯡꯗ ꯔꯣꯅꯤꯇꯥꯒꯤ ꯇꯦꯛꯁ ꯃꯦꯁꯦꯖ ꯑꯃ ꯂꯥꯛꯏ꯫ ꯚꯥꯏ, ꯉꯁꯥꯏꯒꯤꯗꯣ ꯅꯪ ꯁꯥꯎꯅꯨꯀꯣ, ꯅꯪꯒꯤꯗꯃꯛ ꯁꯤꯜꯂꯨꯕꯅꯤ꯫ ꯑꯩ ꯔꯤꯄ꯭ꯂꯥꯏ ꯍꯜꯂꯤ꯫ ꯁꯥꯎꯗꯤꯌꯦ꯫ ꯃꯇꯥꯡ ꯆꯥꯕ ꯑꯃꯗ ꯑꯩ ꯅꯪꯉꯣꯟꯗ ꯐꯖꯅ ꯂꯥꯜꯂꯦ ꯍꯥꯏꯖꯒꯦ꯫ ꯀꯩꯅꯣ ꯅꯪꯅ ꯍꯥꯏꯔꯤꯗꯨꯕꯣ? ꯅꯪ ꯂꯥꯟꯁꯨ ꯂꯥꯟꯗꯅ꯫ ꯅꯪꯉꯣꯟꯗ ꯉꯁꯤ ꯐꯥꯎꯔꯝꯒꯗꯕ ꯃꯌꯥꯝꯗꯣ ꯑꯩ ꯈꯪꯉꯤ, ꯑꯩ ꯂꯣꯏꯅ ꯎꯏ꯫ ꯚꯥꯏ, ꯑꯩ ꯇꯁꯦꯡꯅ ꯂꯥꯜꯂꯦ꯫ ꯌꯥꯝ ꯄꯛꯇꯦ ꯍꯣꯏꯗꯤ꯫ ꯑꯣꯍꯣ, ꯑꯗꯨꯃꯥꯏꯅ ꯍꯥꯏꯔꯛꯑꯣꯕ꯫ ꯁꯤ ꯑꯣꯏꯔꯗꯤ ꯅꯪ ꯃꯥꯜꯂꯛꯑꯦ꯫ ꯑꯩ ꯔꯣꯅꯤꯇꯥꯒꯤ ꯃꯦꯁꯦꯖꯇꯨ ꯌꯦꯡꯂꯒ ꯅꯣꯛꯐꯦꯠ ꯇꯧꯏ꯫ ꯃꯥꯁꯨ ꯑꯩꯒꯤꯗꯃꯛ ꯌꯥꯝꯅ ꯋꯥꯖꯕꯅꯤ꯫ ꯑꯩꯒꯤ ꯉꯁꯤꯒꯤ ꯏꯇꯧꯗꯨꯗ ꯃꯥꯁꯨ ꯃꯊꯟꯇ ꯗꯥꯎꯟ ꯆꯠꯂꯝꯂꯅꯤ꯫ ꯑꯗꯨꯕꯨ ꯑꯩ ꯐꯅ ꯂꯣꯠꯅꯕꯗꯤ ꯍꯣꯠꯅꯕꯅꯤ, ꯉꯝꯈꯤꯗ꯭ꯔꯦ꯫ ꯑꯩꯒꯤ ꯄꯨꯛꯅꯤꯡꯒꯤ ꯆꯩꯅꯥꯗꯣ ꯃꯆꯦꯠ ꯃꯀꯥꯏ ꯑꯣꯏꯅ ꯃꯥꯏꯊꯣꯡꯗ ꯃꯃꯤ ꯇꯥꯈ꯭ꯔꯦ ꯍꯥꯏꯕ ꯑꯩꯁꯨ ꯈꯪꯏ꯫ ꯀꯥꯒꯤ ꯕꯦꯜꯀꯣꯅꯤ ꯃꯆꯥꯗꯨꯗ ꯊꯣꯛꯂꯛꯂꯒ
ꯊꯥꯔꯤꯕ ꯁꯣꯐꯥꯗꯨꯗ ꯐꯝꯊꯩ ꯑꯗꯨꯒ ꯅꯨꯃꯤꯠ ꯂꯩꯊꯔꯛꯄꯒꯤ ꯐꯖꯔꯕ ꯏꯉꯥꯡ ꯉꯥꯡꯂꯕ ꯑꯇꯤꯌꯥꯗꯨ ꯌꯦꯡꯏ꯫ ꯂꯤꯔꯤ ꯂꯤꯔꯤ ꯁꯤꯠꯂꯛꯂꯤꯕ ꯅꯥꯃꯤꯕ ꯃꯥꯅ ꯍꯛꯆꯥꯡꯗ ꯌꯩꯕꯗ ꯆꯣꯛꯊꯔꯕ ꯄꯨꯛꯅꯤꯡ ꯋꯥꯈꯜꯁꯦ ꯃꯄꯥꯡꯒꯜ ꯍꯥꯞꯄꯒꯨꯝꯂꯦ꯫ ꯑꯩ ꯁꯣꯔ ꯑꯁꯥꯡꯕ ꯑꯃ ꯍꯣꯟꯗꯣꯛꯂꯒ ꯋꯥꯔꯦꯞ ꯂꯧꯏ꯫ ꯌꯥꯝꯕꯨꯡꯒꯤ ꯋꯥꯈꯜ ꯑꯃꯨꯛ ꯍꯟꯅ ꯑꯩꯒꯤ ꯀꯣꯛꯁꯤꯗ ꯆꯪꯍꯜꯂꯔꯣꯏ꯫